ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ꯫ ꯆꯦꯅꯦꯜ ꯑꯁꯤꯕꯨ ꯅꯨꯡꯁꯤꯕꯤꯔꯕꯗꯤ ꯋꯥꯔꯤꯈꯛ ꯇꯥꯔꯒ ꯊꯣꯛꯄꯤꯈꯤꯅꯨ꯫ ꯑꯗꯣꯝ ꯑꯗꯣꯝꯒꯤ ꯃꯃꯜ ꯌꯥꯝꯂꯕ ꯈꯨꯕꯤ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯒꯤꯠ ꯂꯥꯎꯅ ꯑꯃꯨꯛꯇꯪ ꯅꯝꯕꯤꯔꯝꯃꯨ꯫ ꯊꯥꯏꯅ ꯃꯃꯥꯡꯉꯩꯗ ꯃꯤ ꯌꯥꯝꯅ ꯇꯥꯗꯕ ꯊꯥꯡꯒ꯭ꯔꯤ ꯍꯥꯏꯅ ꯈꯪꯅꯕ ꯈꯨꯜ ꯑꯃꯈꯛ ꯂꯩꯔꯝꯃꯤ꯫ ꯈꯨꯜ ꯑꯁꯤꯒꯤ ꯑꯀꯣꯏꯕ ꯑꯁꯤ ꯆꯤꯡꯗꯨꯝ ꯃꯆꯥ ꯃꯆꯥ ꯀꯌꯥꯅ ꯀꯣꯏꯁꯤꯟꯗꯨꯅ ꯂꯩ꯫ ꯆꯤꯡꯁꯤꯡ ꯑꯁꯤ ꯌꯦꯡꯕꯗ ꯑꯣꯟꯊꯣꯛꯅ ꯐꯖꯈ꯭ꯔꯦ꯫ ꯍꯦꯛ ꯌꯦꯡꯕꯗ ꯂꯥꯏꯔꯩꯄꯥꯛ ꯍꯥꯏꯕꯗꯨꯅꯤ꯫ ꯑꯁꯪꯕ ꯍꯥꯅꯧ, ꯐꯖꯔꯕ ꯃꯈꯜ ꯃꯈꯜꯒꯤ ꯎꯖꯥꯎ, ꯃꯈꯜ ꯃꯈꯜꯒꯤ ꯅꯥꯄꯤ ꯁꯤꯡꯕꯤ ꯌꯦꯡꯕꯒꯤ ꯄꯦꯟꯕ ꯅꯥꯏꯕ ꯅꯠꯇꯦ꯫ ꯃꯇꯝ ꯑꯃꯗ ꯂꯩꯌꯥꯝꯁꯤꯡꯅ ꯂꯩꯔꯝꯃꯤ ꯍꯦꯛ ꯍꯥꯏꯕꯗ ꯊꯥꯖꯒꯗꯕ ꯃꯐꯝ ꯑꯃꯈꯛꯅꯤ꯫ ꯈꯨꯡꯒꯪ ꯑꯁꯤꯗ ꯄꯥꯈꯪ ꯅꯍꯥ ꯑꯃꯈꯛ ꯂꯩ꯫ ꯂꯦꯝꯕ ꯌꯥꯝꯅ ꯆꯝꯖꯩ꯫ ꯆꯝꯖꯕꯇ ꯅꯠꯇꯅ ꯄꯨꯟꯁꯤ ꯃꯍꯤꯡꯁꯨ ꯆꯝꯅ ꯍꯤꯡꯏ꯫ ꯏꯅꯥꯛ ꯈꯨꯟꯕ ꯄꯥꯈꯪ ꯅꯠꯇꯦ, ꯁꯛꯇꯤ ꯂꯩꯇꯦ꯫ ꯑꯗꯨꯕꯨ ꯃꯍꯥꯛꯀꯤ ꯑꯃꯠꯇ ꯉꯥꯏꯔꯕ ꯇꯧꯕ ꯉꯝꯕ ꯑꯃꯈꯛꯇꯤ ꯂꯩ꯫ ꯂꯦꯝꯕ ꯌꯥꯝꯅ ꯊꯧꯖꯥꯜ ꯍꯩꯕ, ꯃꯤꯉꯣꯟꯗ ꯀꯥꯏꯗꯕ ꯒꯨꯟ ꯑꯁꯤꯅ ꯈꯨꯡꯒꯪꯒꯤ ꯃꯤꯑꯣꯏ ꯄꯨꯝꯅꯃꯛꯅ ꯈꯪꯅꯩ꯫ ꯂꯦꯝꯕ ꯅꯨꯃꯤꯠ ꯈꯨꯗꯤꯡꯒꯤ ꯃꯍꯥꯛꯀꯤ ꯍꯥꯃꯦꯡꯁꯤꯡ ꯑꯗꯨꯒ ꯆꯤꯡꯌꯥꯗ ꯏꯁꯩ ꯉꯪ ꯉꯪꯗꯨꯅ ꯍꯦꯛ ꯍꯦꯛ ꯆꯠꯂꯤ꯫ ꯍꯥꯃꯦꯡꯁꯤꯡ ꯑꯗꯨꯁꯨ ꯏꯁꯩ ꯇꯥꯔꯤꯕꯅꯤ, ꯑꯗꯨꯕꯨ ꯅꯨꯡꯉꯥꯏꯕꯗꯤ ꯅꯠꯇꯦ꯫ ꯅꯣꯡꯃꯗꯤ ꯆꯤꯡꯌꯥ ꯑꯗꯨꯒꯤ ꯅꯨꯡꯖꯥꯎ ꯂꯩꯕ ꯖꯒꯥ ꯑꯃꯗ ꯆꯠꯂꯤ꯫ ꯅꯨꯡꯖꯥꯎ ꯑꯃꯒꯤ ꯃꯊꯛꯇ ꯑꯃꯨꯛꯇ ꯎꯗ꯭ꯔꯤꯕ ꯅꯨꯄꯥ ꯑꯃꯈꯛ ꯐꯝꯗꯨꯅ ꯂꯩꯔꯝꯕ ꯎꯔꯛꯈꯤ꯫ ꯅꯨꯄꯥ ꯑꯗꯨꯒꯤ ꯐꯤꯕꯝ ꯑꯗꯨ ꯆꯥꯛꯅꯤꯕꯁꯨ ꯃꯥꯜꯂꯤ꯫ ꯃꯍꯥꯛꯀꯤ ꯐꯤꯔꯣꯜꯁꯤꯡ ꯑꯗꯨ ꯁꯦꯒꯥꯏ ꯇꯨꯒꯥꯏꯔꯦ, ꯃꯁꯝ ꯃꯅꯥꯁꯨ ꯏꯃꯣꯠ ꯃꯣꯠꯅ ꯏꯐꯥ ꯐꯥꯔꯦ꯫ ꯑꯗꯨꯕꯨ ꯃꯍꯥꯛꯀꯤ ꯃꯤꯠ ꯑꯅꯤꯗꯨꯗꯤ ꯊꯋꯥꯟ ꯃꯤꯆꯥꯛꯀꯨꯝ ꯂꯪꯏ꯫ ꯆꯥꯛꯅꯤꯕ ꯃꯥꯜꯂꯕ ꯅꯨꯄꯥ ꯑꯗꯨ ꯅꯣꯡꯊꯛꯇ ꯃꯨꯟꯅ ꯌꯦꯡꯈꯠꯇꯨꯅ ꯇꯨꯃꯤꯟꯅ ꯂꯩꯔꯤ꯫ ꯂꯦꯝꯕ ꯅꯨꯄꯥ ꯑꯗꯨꯒꯤ ꯃꯅꯥꯛꯇ ꯆꯪꯁꯤꯜꯂꯛꯏ꯫ ꯈꯝꯕ ꯅꯤꯄꯥ, ꯅꯪꯕꯨ ꯂꯝꯕꯤ ꯃꯥꯡꯂꯕ꯭ꯔꯥ? ꯍꯣꯏ, ꯃꯥꯡꯂꯦ꯫ ꯄꯨꯡꯃꯥꯡ ꯃꯥꯡꯂꯦ꯫ ꯅꯪꯕꯨ ꯀꯔꯤ ꯈꯨꯜꯗꯒꯤ ꯑꯣꯏꯔꯕꯅꯣ? ꯑꯃꯨꯛꯇꯁꯨ ꯎꯈꯤꯗ꯭ꯔꯦ꯫ ꯑꯩ ꯈꯨꯜꯗꯒꯤ ꯅꯠꯇꯦ, ꯈꯨꯡꯒꯪꯗꯒꯤꯁꯨ ꯑꯃꯠꯇ ꯅꯠꯇꯦ꯫ ꯑꯗꯨꯗꯤ ꯀꯔꯝꯕ ꯁꯍꯔꯗꯒꯤ ꯑꯣꯏꯔꯕꯅꯣ? ꯑꯩ ꯁꯍꯔꯗꯒꯤꯁꯨ ꯅꯠꯇꯦ꯫ ꯀꯔꯤꯅꯣꯅꯦ ꯍꯥꯏꯁꯤꯕꯣ? ꯑꯗꯨꯗꯤ ꯀꯗꯥꯏꯗꯒꯤ, ꯀꯔꯝꯕ ꯃꯐꯝꯗꯒꯤ ꯑꯣꯏꯔꯕꯅꯣ? ꯑꯩ ꯑꯇꯣꯞꯄ ꯇꯥꯏꯕꯪꯄꯥꯜ ꯑꯃꯗꯒꯤꯅꯤ꯫ ꯍꯥ? ꯀꯔꯤ? ꯅꯪꯒꯤ ꯐꯥꯒꯤꯗꯨ ꯌꯥꯏ꯫ ꯐꯥꯒꯤꯁꯨ ꯌꯥꯝꯅ ꯍꯩꯔꯤꯅꯦ꯫ ꯑꯗꯣ ꯅꯪꯕꯨ ꯆꯥꯛ ꯂꯥꯝꯕ꯭ꯔꯣ? ꯍꯣꯏ, ꯂꯥꯝꯃꯦ꯫ ꯌꯥꯝꯅ ꯂꯥꯝꯃꯦ꯫ ꯑꯣ, ꯑꯩꯕꯨ ꯀꯗꯥꯏꯗꯅꯣ ꯂꯐꯣꯏ ꯑꯅꯤ ꯑꯍꯨꯝꯈꯛ ꯌꯦꯞꯈꯤꯕꯗꯨꯕꯨ? ꯁꯦ, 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 ꯆꯥꯔꯣ꯫ ꯀꯗꯥꯏ? ꯃꯁꯤꯕꯨ ꯆꯥꯕ ꯌꯥꯕ꯭ꯔꯥꯅꯦ? ꯅꯣꯏꯒꯤ ꯇꯥꯏꯕꯪ ꯑꯗꯨꯗꯗꯤ ꯁꯤꯒꯨꯝꯕ ꯂꯐꯣꯏ ꯑꯁꯤ ꯆꯥꯕ꯭ꯔꯣ? ꯆꯥꯗꯦ꯫ ꯇꯥꯏꯕꯪ ꯃꯉꯥꯜ ꯑꯁꯦ ꯑꯩꯈꯣꯏꯒꯤ ꯆꯤꯟꯖꯥꯛꯅꯤ꯫ ꯀꯔꯤ ꯍꯥꯏꯕ? ꯀꯔꯤ ꯆꯥꯏ ꯍꯥꯏꯕ ꯅꯪꯒꯤꯗꯣ? ꯃꯉꯥꯜ꯫ ꯑꯌꯨꯛꯀꯤ ꯃꯉꯥꯜꯗꯤ ꯌꯥꯝꯅ ꯊꯨꯝꯃꯤ꯫ ꯅꯨꯃꯤꯗꯥꯡ ꯋꯥꯏꯔꯝꯒꯤ ꯃꯉꯥꯜ ꯑꯁꯤꯗꯤ ꯍꯥꯎꯇꯦ, ꯌꯥꯝꯅ ꯈꯥꯏ꯫ ꯅꯪꯁꯤ ꯌꯥꯝꯅ ꯁꯤꯡꯕꯁꯨ ꯃꯥꯜꯂꯤ, ꯌꯥꯝꯅ ꯄꯪꯕ ꯑꯉꯥꯎꯕꯁꯨ ꯃꯥꯜꯂꯤ꯫ ꯑꯩꯒꯤ ꯃꯤꯡ ꯑꯔꯤꯇꯣꯟ ꯀꯧꯏ꯫ ꯑꯩꯒꯤ ꯃꯤꯡꯅ ꯂꯦꯝꯕ ꯀꯧꯏ꯫ ꯃꯌꯥꯝꯅꯗꯤ ꯑꯇꯣꯟ ꯍꯥꯏꯅꯁꯨ ꯀꯧꯕꯤ꯫ ꯅꯪꯗꯤ ꯃꯐꯝꯁꯤꯗ ꯀꯩꯗꯧꯕ ꯂꯥꯛꯄ? ꯑꯩꯒꯤ ꯍꯥꯃꯦꯡ ꯃꯌꯥꯝꯁꯦ ꯂꯝ ꯀꯣꯏꯕ ꯌꯥꯝꯅ ꯄꯥꯝꯃꯤ꯫ ꯑꯌꯨꯛ ꯈꯨꯗꯤꯡꯒꯤ ꯆꯤꯡꯌꯥꯗ ꯇꯣꯏꯅ ꯆꯠꯂꯤ꯫ ꯃꯁꯦ ꯑꯩꯒꯤ ꯅꯣꯡꯃꯒꯤ ꯏꯊꯧꯅꯤ꯫ ꯅꯪꯒꯤ ꯍꯥꯃꯦꯡꯁꯤꯡ ꯑꯁꯦ ꯃꯃꯤꯡ ꯊꯣꯟꯕ꯭ꯔꯥ? ꯊꯣꯟꯗꯦ꯫ ꯑꯁꯨꯛ ꯌꯥꯝꯕꯁꯤ ꯑꯩꯅ ꯀꯔꯝꯅ ꯃꯃꯤꯡ ꯊꯣꯟꯅꯤ? ꯑꯗꯣ ꯅꯪꯒꯤ ꯐꯤꯖꯦꯠ ꯆꯥꯛꯁꯥꯁꯦ ꯏꯃꯟ ꯃꯜꯂꯦ꯫ ꯀꯩꯒꯤꯅꯣ ꯁꯨꯃꯥꯏ ꯂꯩꯔꯤꯕꯣ? ꯀꯩꯒꯤꯅꯣ ꯑꯁꯨꯛ ꯆꯤꯛꯄ ꯑꯁꯤꯗ ꯅꯇꯣꯝꯇ ꯐꯝꯃꯤꯗꯤ? ꯆꯥꯅ ꯊꯛꯅꯕꯗꯤ ꯈꯨꯜꯂꯛꯇ ꯆꯪꯉꯒ ꯐꯪꯒꯗꯕꯅꯤ꯫ ꯅꯥꯄꯤ ꯆꯥꯕ꯭ꯔꯣ ꯅꯪꯕꯣ? ꯅꯀꯣꯛꯀꯥꯁꯦ ꯅꯥꯄꯤ ꯉꯥꯛꯇ꯫ ꯑꯩ ꯅꯤꯡꯊꯧꯅꯤ꯫ ꯀꯔꯤ? ꯅꯤꯡꯊꯧ? ꯃꯥꯅꯤ꯫ ꯑꯦ, ꯀꯔꯝꯕ ꯂꯩꯕꯥꯛꯀꯤ ꯅꯤꯡꯊꯧ? ꯍꯥꯃꯦꯡ ꯂꯩꯕꯥꯛꯀꯤ? ꯄꯨꯔꯥꯂꯣꯟ ꯂꯩꯕꯥꯛꯀꯤ꯫ ꯅꯣꯡꯊꯛꯀꯤ ꯂꯩꯆꯤꯜ ꯑꯁꯤꯒꯤ ꯃꯊꯛꯇ ꯂꯩꯕ ꯇꯥꯏꯕꯪ ꯑꯃꯒꯤ꯫ ꯀꯩꯅꯣꯅꯦ? ꯅꯪ ꯍꯥꯏꯁꯤꯕꯨ ꯑꯁꯦꯡꯕ꯭ꯔꯣ? ꯑꯁꯦꯡꯕꯅꯤ꯫ ꯑꯁ! ꯑꯣ, ꯏꯅꯤꯡꯊꯧ! ꯏꯅꯤꯡꯊꯧꯒꯤ ꯐꯝꯕꯥꯜ ꯑꯗꯨꯕꯨ ꯀꯩꯗꯧꯈ꯭ꯔꯕꯒꯦ? ꯀꯗꯥꯏꯗ ꯇꯥꯍꯧꯔꯕꯒꯦ? ꯂꯨꯍꯨꯞꯇꯤ? ꯑꯩꯕꯨ ꯃꯤꯅꯝꯕꯤꯔꯝꯂꯦ, ꯈꯣꯡꯒꯣꯏꯅꯔꯝꯂꯦ꯫ ꯑꯩꯒ ꯌꯥꯝꯅ ꯅꯛꯅꯕ ꯃꯔꯨꯞ ꯑꯃꯅ, ꯃꯍꯥꯛꯅ ꯐꯝꯕꯥꯜ ꯑꯗꯨꯕꯨ ꯀꯜꯂꯛꯇꯨꯅ ꯑꯃꯝꯕꯒꯤ ꯊꯣꯡ ꯑꯗꯨꯕꯨ ꯍꯥꯡꯂꯛꯈꯤ꯫ ꯆꯔꯣꯏ ꯉꯥꯔꯣꯏ ꯀꯌꯥ ꯊꯣꯛꯂꯛꯈꯤ꯫ ꯑꯩꯕꯨ ꯇꯥꯏꯕꯪ ꯃꯤꯑꯣꯏꯕꯒꯤ ꯃꯥꯂꯦꯝ ꯑꯁꯤꯗ ꯏꯟꯊꯔꯛꯄꯅꯤ꯫ ꯑꯗꯨꯒ ꯍꯧꯖꯤꯛꯅ ꯀꯔꯝ ꯇꯧꯕ? ꯑꯩ ꯍꯟꯕ ꯌꯥꯗ꯭ꯔꯦ꯫ ꯑꯩꯒꯤ ꯅꯤꯡꯊꯧ ꯈꯨꯕꯝ ꯃꯍꯥꯛꯅ ꯂꯧꯈ꯭ꯔꯦ꯫ ꯑꯩꯒꯤ ꯄ꯭ꯔꯖꯥ ꯃꯌꯥꯝ ꯃꯍꯥꯛꯀꯤ ꯂꯥꯡꯗ ꯂꯣꯏꯅ ꯊꯨꯈ꯭ꯔꯦ, ꯂꯧꯁꯤꯟꯈ꯭ꯔꯦ꯫ ꯑꯗꯣ ꯅꯪꯒꯤ ꯐꯤꯕꯝ ꯑꯁꯤꯗꯤ ꯅꯤꯡꯊꯧ ꯃꯥꯟꯗꯦ꯫ ꯂꯩꯖꯕ ꯄꯨꯝꯅꯃꯛ, ꯏꯀꯥꯏ ꯈꯨꯝꯅꯕ ꯄꯨꯝꯅꯃꯛ ꯃꯥꯡꯈ꯭ꯔꯕ ꯀꯥꯟꯗ ꯅꯤꯡꯊꯧ ꯍꯥꯏꯕꯗꯣ ꯑꯁꯨꯝꯅ ꯇꯧꯒꯅꯤ꯫ ꯑꯗꯨꯒ ꯅꯪꯅ ꯆꯤꯡꯌꯥ ꯑꯁꯤꯗ ꯀꯔꯤꯒꯤ ꯂꯩꯔꯝꯂꯤꯕ? ꯃꯔꯝꯗꯤ ꯇꯥꯏꯕꯪ ꯑꯅꯤ ꯐꯥꯎꯅꯕ ꯊꯣꯡ ꯑꯗꯣ ꯆꯍꯤ 100 ꯈꯨꯗꯤꯡꯒꯤ ꯑꯃꯨꯔꯛ ꯑꯃꯨꯔꯛꯇꯤ ꯍꯥꯡꯏ꯫ ꯊꯣꯡ ꯑꯗꯨꯕꯨ ꯍꯥꯡꯂꯤꯕ ꯃꯐꯝ ꯑꯗꯣ ꯆꯤꯡꯌꯥ ꯑꯁꯤꯗꯅꯤ꯫ ꯀꯔꯤ? ꯆꯤꯡꯌꯥ ꯑꯁꯤꯗ? ꯑꯩꯒꯤ ꯍꯥꯃꯦꯡ ꯃꯌꯥꯝꯗꯨ ꯀꯥꯏ ꯆꯠꯈ꯭ꯔꯦ? ꯃꯥꯅꯤ, ꯆꯤꯡꯌꯥ ꯑꯁꯤꯃꯛꯇꯗꯅꯤ꯫ ꯐꯔꯦ, ꯅꯪꯅ ꯍꯥꯏꯔꯤꯕ ꯃꯌꯥꯝꯗꯣ ꯃꯤꯅꯝꯕ ꯑꯣꯏꯗꯕ ꯑꯣꯏꯔꯝꯂꯕꯗꯤ ꯈ꯭ꯋꯥꯏꯗꯒꯤ ꯆꯥꯎꯕ ꯃꯤꯅꯝꯕꯅꯤ꯫ ꯑꯗꯨꯒ ꯀꯔꯤꯒꯨꯝꯕ ꯅꯪꯅ ꯉꯥꯡꯂꯤꯕꯗꯨꯅ ꯑꯆꯨꯝꯕ ꯑꯣꯏꯔꯝꯂꯒꯅ ꯈ꯭ꯋꯥꯏꯗꯒꯤ ꯆꯥꯎꯕ ꯋꯥꯊꯣꯛ ꯑꯣꯏꯔꯅꯤ꯫ ꯃꯔꯨꯞ, ꯅꯪ ꯑꯩꯒꯤ ꯃꯇꯦꯡ ꯄꯥꯡꯕ ꯉꯝꯒꯗ꯭ꯔꯥ? ꯂꯦꯝꯕ ꯆꯤꯡꯁꯥꯡ ꯄꯔꯦꯡ ꯑꯗꯨꯗ ꯑꯀꯣꯏꯕꯗ ꯀꯣꯏꯌꯦꯡ ꯌꯦꯡꯉꯤ꯫ ꯅꯤꯡꯁꯤꯡꯂꯛꯏ ꯃꯥꯒꯤ ꯑꯄꯤꯛꯄ ꯌꯨꯝ, ꯆꯝꯅ ꯍꯤꯡꯖꯕ ꯃꯥꯒꯤ ꯄꯨꯟꯁꯤ꯫ ꯋꯥꯈꯜ ꯑꯃ ꯈꯜꯂꯛꯏ꯫ ꯅꯥꯁꯣꯟ ꯄꯤꯛꯅ ꯅꯨꯄꯥ ꯑꯗꯨꯗ ꯍꯥꯏꯔꯛꯏ, "ꯑꯩ ꯄꯨꯟꯁꯤꯗ ꯑꯃꯨꯛꯇ ꯑꯇꯣꯞꯄ ꯇꯥꯏꯕꯪ ꯍꯥꯏꯕ ꯑꯃꯗ ꯑꯃꯨꯛꯇ ꯆꯠꯇ꯭ꯔꯤ꯫ ꯑꯗꯨꯕꯨ ꯑꯩ ꯈꯪꯅꯤꯡꯕꯅꯗꯤ ꯂꯥꯡꯇꯛꯅꯩ꯫" ꯊꯥꯒꯠꯆꯔꯤ꯫ ꯐꯔꯦ, ꯅꯨꯃꯤꯠ ꯇꯥꯁꯤꯜꯂꯛꯀꯗꯧꯔꯦ꯫ ꯑꯩ ꯍꯟꯅꯕ ꯇꯧꯔꯒꯦ꯫ ꯍꯥꯃꯦꯡ ꯃꯌꯥꯝꯁꯦ ꯌꯨꯝ ꯌꯧꯔꯨꯗꯕ ꯌꯥꯔꯣꯏ꯫ ꯅꯪꯒꯤ ꯍꯥꯃꯦꯡ ꯃꯌꯥꯝꯁꯦ ꯊꯝꯖꯤꯜꯂꯨꯔꯣ, ꯑꯗꯨꯒ ꯂꯥꯛꯄꯗꯤ ꯀꯥꯎꯒꯅꯨ꯫ ꯅꯪꯗꯤ ꯀꯝꯗꯧꯕ? ꯑꯩꯗꯤ ꯃꯐꯝꯁꯤꯗ ꯃꯔꯨꯞꯄꯨ ꯑꯗꯨꯝ ꯉꯥꯏꯔꯝꯂꯒꯦ꯫ ꯂꯦꯝꯕ ꯃꯥꯒꯤ ꯍꯥꯃꯦꯡ ꯃꯌꯥꯝ ꯑꯗꯨ ꯄꯨꯔꯒ ꯃꯌꯨꯝꯗ ꯍꯜꯂꯛꯂꯦ꯫ ꯍꯥꯃꯦꯡꯁꯤꯡ ꯑꯗꯨ ꯃꯀꯣꯜꯗ ꯍꯣꯟꯖꯤꯟꯗꯨꯅ ꯅꯤꯡꯊꯤꯅ ꯊꯝꯖꯤꯜꯂꯦ꯫ ꯂꯦꯝꯕ ꯆꯥꯛ ꯆꯥꯕꯒꯤ ꯋꯥꯈꯜ ꯑꯃꯠꯇ ꯈꯟꯗꯦ꯫ ꯑꯇꯣꯞꯄ ꯇꯥꯏꯕꯪ ꯀꯔꯝ ꯇꯧꯕ ꯍꯥꯏꯕ ꯋꯥꯈꯜꯗ ꯐꯃꯨꯡꯗ ꯂꯣꯡꯅ ꯍꯤꯞꯇꯨꯅ ꯋꯥꯈꯜ ꯇꯧꯗꯨꯅ ꯂꯩꯈ꯭ꯔꯦ꯫ ꯂꯦꯝꯕ ꯃꯥꯅ ꯆꯠꯈ꯭ꯔꯒ ꯍꯥꯃꯦꯡꯁꯤꯡꯅ ꯀꯔꯝ ꯇꯧꯕ ꯍꯥꯏꯅ ꯑꯃꯨꯛꯁꯨ ꯋꯥꯔꯤ꯫ ꯂꯩꯇꯥꯐꯝ ꯈꯪꯗꯦ꯫ ꯐꯨꯛ ꯍꯧꯒꯠꯇꯨꯅ ꯑꯃꯝꯕ ꯃꯔꯛ ꯑꯗꯨꯗ ꯆꯤꯡꯌꯥ ꯇꯝꯅ ꯂꯥꯛꯂꯦ꯫ ꯃꯔꯨꯞ! ꯍꯣ ꯃꯔꯨꯞ! ꯅꯪꯅ ꯑꯗꯨꯛ ꯀꯟꯅ ꯀꯧꯔꯤꯕꯗꯤ ꯀꯔꯤꯒꯤꯅꯣ? ꯀꯥꯏꯗꯒꯤ? ꯊꯥ ꯁꯤꯔꯝꯗꯥꯏꯒꯤ ꯅꯣꯡꯒ ꯃꯝꯕꯅꯦ꯫ ꯀꯅꯥꯅ ꯀꯤꯔꯣꯏꯗꯣꯏꯅꯣ? ꯑꯣ, ꯇꯥꯏꯕꯪ ꯅꯈꯣꯏꯒꯤ ꯑꯀꯤꯕꯁꯦ ꯑꯃꯝꯕ ꯑꯣꯏꯔꯦ꯫ ꯃꯔꯨꯞ, ꯂꯥꯎ, ꯅꯨꯡꯖꯥꯎ ꯑꯁꯤꯒꯤ ꯃꯅꯥꯛꯇ꯫ ꯀꯔꯤꯅꯣꯅꯦ, ꯑꯃꯝꯕ ꯑꯁꯤꯗ? ꯅꯪꯒꯤꯁꯤꯕꯨ ꯍꯧꯖꯤꯛ ꯍꯦꯛꯇ ꯆꯠꯇꯣꯔꯕꯣ? ꯌꯦꯡꯉꯨ, ꯅꯃꯤꯠ ꯆꯣꯏꯒꯅꯨ꯫ ꯅꯨꯄꯥ ꯑꯗꯨꯅ ꯅꯨꯡꯖꯥꯎ ꯑꯗꯨꯗ ꯃꯈꯨꯠ ꯊꯝꯃꯤ꯫ ꯈꯪꯍꯧꯗꯅ ꯅꯨꯡꯖꯥꯎ ꯑꯗꯨꯗꯒꯤ ꯂꯪꯂꯕ ꯃꯉꯥꯜ ꯑꯃ ꯊꯣꯔꯛꯂꯝꯃꯤ꯫ ꯅꯣꯡꯊꯛꯇꯅ ꯆꯥꯎꯔꯕ ꯂꯪꯂꯕ ꯐꯤꯖꯪ ꯑꯃ ꯍꯥꯡꯗꯣꯔꯛꯂꯝꯃꯤ꯫ ꯂꯦꯝꯕ ꯎꯔꯤꯕ ꯊꯣꯛꯂꯤꯕꯁꯤꯡ ꯑꯗꯨ ꯄꯨꯡꯉꯛ ꯉꯛꯈ꯭ꯔꯦ꯫ ꯑꯍꯣꯏ, ꯑꯝꯇ ꯉꯥꯏꯈꯣ꯫ ꯑꯩꯒꯤ ꯖꯤꯕ ꯃꯌꯥꯝꯗꯨꯗꯤ ꯀꯅꯥꯅ ꯊꯥꯛꯇꯣꯏꯕ? ꯃꯈꯣꯏ ꯀꯔꯤꯁꯨ ꯇꯧꯔꯣꯏ꯫ ꯐꯔꯦ, ꯀꯩꯒꯨꯝꯕ ꯑꯩ ꯁꯤꯕ ꯅꯥꯕ ꯊꯣꯛꯂꯕꯗꯤ ꯑꯩꯗꯤ ꯅꯉꯣꯟꯗ ꯇꯥꯏꯅꯅꯤꯀꯣ꯫ ꯉꯥꯏꯍꯥꯛꯀꯤ ꯃꯇꯨꯡ ꯃꯈꯣꯏ ꯑꯅꯤꯗꯨ ꯈꯪꯍꯧꯗꯅ ꯏꯇꯥꯎ ꯇꯥꯎꯔꯒ ꯂꯩꯕ ꯂꯩꯃꯥꯏ ꯑꯃꯗ ꯂꯦꯞꯇꯨꯅ ꯂꯩꯔꯝꯃꯤ꯫ ꯂꯦꯝꯕ ꯀꯣꯏꯂꯩ ꯂꯩꯗꯨꯅ ꯌꯦꯡꯉꯤ꯫ ꯏꯊꯠ ꯃꯥꯜꯂꯕ ꯂꯩꯃꯥꯏ ꯀꯌꯥ ꯑꯗꯨ ꯀꯣꯏꯄꯥꯏ ꯄꯥꯏꯗꯨꯅ ꯂꯩꯔꯤ꯫ ꯏꯁꯤꯡ ꯆꯥꯏꯕꯤ ꯀꯌꯥ ꯏꯇꯥꯐꯝ ꯈꯪꯗꯅ ꯆꯦꯟꯊꯔꯤ꯫ ꯁꯤꯠꯂꯤꯕ ꯅꯨꯡꯁꯤꯠ ꯏꯔꯪ ꯂꯪꯕ ꯃꯉꯥꯜꯅ ꯀꯣꯏꯄꯥꯏ ꯄꯥꯏꯕꯒꯨꯝ ꯇꯧꯔꯤ꯫ ꯂꯦꯝꯕ ꯃꯌꯥ ꯀꯥꯊꯣꯛꯇꯨꯅ ꯅꯨꯡꯁꯤꯠ ꯑꯗꯨꯕꯨ ꯃꯍꯥꯎ ꯂꯧꯔꯤ꯫ ꯑꯣ, ꯑꯣ, ꯃꯁꯤꯗꯤ ꯑꯩꯒꯤ ꯈꯨꯡꯒꯪ ꯊꯥꯡꯒ꯭ꯔꯤ ꯑꯗꯨ ꯅꯠꯇꯦ꯫ ꯊꯥꯡꯒ꯭ꯔꯤ ꯅꯠꯇꯦ꯫ ꯃꯁꯤꯅꯤ ꯑꯩꯒꯤ ꯇꯥꯏꯕꯪ ꯍꯥꯏꯕꯗꯣ꯫ ꯑꯗꯨꯕꯨ ꯃꯈꯣꯏꯅ ꯆꯪꯁꯤꯜꯂꯤꯕ ꯇꯥꯏꯕꯪ ꯁꯪꯁꯥꯔ ꯑꯗꯨ ꯐꯖꯕꯗꯤ ꯃꯄꯨꯡ ꯐꯥꯗ꯭ꯔꯦ꯫ ꯂꯥꯞꯅ ꯎꯔꯤꯕ ꯅꯤꯡꯊꯧꯒꯤ ꯀꯣꯅꯨꯡ ꯂꯩꯔꯤꯕ ꯃꯐꯝ ꯑꯗꯨ ꯑꯃꯨꯕ ꯂꯩꯆꯤꯜꯇꯅ ꯄꯨꯡꯀꯣꯏ ꯀꯣꯏꯁꯤꯟꯗꯨꯅ ꯂꯩꯔꯤ꯫ ꯑꯃꯨ ꯑꯃꯨꯕ ꯇꯤꯃꯨ ꯂꯥꯏꯃꯨ ꯀꯌꯥ ꯀꯣꯅꯨꯡ ꯑꯗꯨꯒꯤ ꯑꯀꯣꯏꯕꯗ ꯀꯣꯏꯄꯥꯏ ꯄꯥꯏꯗꯨꯅ ꯂꯩꯔꯤ꯫ ꯑꯥꯗ ꯂꯥꯞꯅ ꯎꯔꯤꯕ ꯅꯨꯡꯁꯨꯛ ꯅꯨꯡꯖꯥꯟꯅꯔꯕ ꯐꯤꯕꯝ ꯑꯁꯦ ꯑꯩꯒꯤ ꯃꯔꯨꯞ ꯅꯣꯡꯌꯥꯏꯅ ꯑꯣꯏꯍꯜꯂꯤꯕ ꯉꯥꯛꯇꯅꯤ꯫ ꯃꯍꯥꯛꯀꯤ ꯈꯨꯕꯥꯛꯅꯨꯡꯗ ꯄꯨꯝꯅꯃꯛ ꯂꯩꯈ꯭ꯔꯕꯅꯤ꯫ ꯑꯣ, ꯅꯪꯒꯤ ꯃꯔꯨꯞ ꯑꯁꯤ ꯌꯥꯝꯅ ꯐꯠꯇꯕ ꯃꯤꯅꯤ꯫ ꯃꯥꯅꯤ, ꯑꯆꯨꯝꯕꯃꯛꯅꯤ꯫ ꯃꯈꯣꯏ ꯑꯅꯤ ꯂꯦꯝꯕ ꯑꯃꯗꯤ ꯑꯔꯤꯇꯣꯟ ꯀꯣꯅꯨꯡ ꯑꯗꯨ ꯇꯝꯅ ꯆꯪꯁꯤꯟꯕ ꯍꯧꯔꯛꯏ꯫ ꯃꯈꯣꯏꯅ ꯑꯍꯥꯟꯕ ꯈꯣꯡ ꯊꯥꯡꯖꯤꯜꯂꯛꯄ ꯑꯁꯤ ꯈꯣꯟꯊꯥꯡꯇꯅ ꯅꯤꯟ ꯈꯣꯡꯕ ꯊꯣꯡ ꯑꯃꯈꯛ ꯂꯥꯟꯒꯗꯧꯔꯤ꯫ ꯌꯥꯝꯅ ꯈꯨꯕ ꯊꯣꯡ ꯑꯃꯈꯛꯅꯤ꯫ ꯍꯦꯛ ꯌꯦꯡꯕꯗ ꯄꯥꯛ ꯆꯥꯎꯔꯕ ꯑꯃꯝꯕ ꯑꯇꯤꯌꯥꯗꯨꯗ ꯑꯔꯣꯏ ꯑꯈꯝ ꯂꯩꯇꯕ ꯊꯣꯡ ꯑꯃ ꯑꯣꯏꯅ ꯎꯔꯦ꯫ ꯃꯈꯣꯏ ꯑꯁꯨꯝ ꯆꯪꯁꯤꯜꯂꯛꯏ꯫ ꯈꯣꯟꯊꯥꯡ ꯀꯌꯥ ꯇꯥꯔꯛꯂꯤ꯫ ꯅꯪ ꯁꯣꯏꯗꯅ ꯇꯥꯔꯅꯤ꯫ ꯅꯍꯥꯛꯇꯤ ꯑꯁꯣꯟꯕꯗꯒꯤ ꯑꯁꯣꯟꯕꯅꯤ꯫ ꯅꯍꯥꯛꯇꯤ ꯅꯤꯡꯊꯧ ꯅꯠꯇꯦ꯫ ꯀꯅꯥꯅꯣ? ꯀꯅꯥꯅꯣ ꯉꯥꯡꯂꯛꯂꯤꯕꯁꯦ? ꯍꯥꯏ, ꯅꯁꯛꯇꯣ ꯎꯍꯜꯂꯨ꯫ ꯀꯤꯒꯅꯨ꯫ ꯊꯣꯡ ꯑꯁꯤꯅ ꯅꯪꯒꯤ ꯑꯀꯤꯕꯕꯨ ꯆꯥꯡꯌꯦꯡ ꯇꯧꯔꯤꯕꯅꯤ꯫ ꯑꯩ ꯀꯤꯗꯦ꯫ ꯑꯩ ꯀꯤꯗꯦ꯫ ꯍꯣꯏ, ꯊꯣꯡ ꯑꯁꯤꯗꯤ ꯃꯊꯣꯡ ꯈꯪꯗꯅ ꯍꯥꯏꯕ ꯍꯧꯔꯛꯂꯦꯗꯅ꯫ ꯍꯣꯏ꯫ ꯅꯪꯗꯤ ꯑꯋꯥꯡꯕꯕꯨ ꯑꯀꯤꯕ ꯄꯣꯛꯄ ꯃꯤꯁꯛꯅꯤ꯫ ꯑꯣꯏ, ꯑꯩ ꯌꯥꯝꯅ ꯀꯤꯒꯟꯕ ꯃꯤꯅꯤ꯫ ꯑꯩ ꯌꯨꯝꯗ ꯍꯟꯒꯅꯤ ꯈꯟꯕꯗ ꯑꯃꯨꯛꯀ ꯍꯦꯟꯅ ꯀꯤꯖꯔꯦ꯫ ꯍꯣ, ꯂꯦꯞꯈ꯭ꯔꯦꯅꯦ꯫ ꯊꯃꯣꯏ ꯁꯦꯡꯕꯅ ꯑꯀꯤꯕꯕꯨ ꯃꯥꯡꯍꯜꯂꯕꯅꯤ꯫ ꯊꯣꯡꯗꯨꯃꯗꯤ ꯃꯈꯣꯏ ꯃꯥꯏ ꯄꯥꯛꯅ ꯂꯥꯟꯊꯣꯔꯛꯄ ꯉꯝꯈ꯭ꯔꯦ꯫ ꯃꯈꯥ ꯇꯥꯅ ꯑꯅꯤꯁꯨꯕ ꯇꯥꯟꯐꯝ ꯑꯃꯃꯨꯛ ꯊꯦꯡꯅꯕ ꯇꯥꯔꯦ꯫ ꯑꯁꯨꯝ ꯆꯪꯁꯤꯜꯂꯛꯏ꯫ ꯌꯥꯝꯅ ꯁꯨꯛꯄ ꯃꯔꯣꯜ ꯊꯣꯛꯄ ꯎꯃꯪ ꯑꯃ ꯐꯥꯎꯕ ꯇꯥꯔꯦ꯫ ꯎꯁꯤꯡ ꯑꯗꯣ ꯃꯃꯥꯏ ꯄꯥꯜꯂꯤ꯫ ꯃꯈꯣꯏ ꯑꯅꯤꯅ ꯆꯪꯁꯤꯜꯂꯛꯂꯤꯕ ꯑꯗꯣ ꯎꯖꯥꯎꯁꯤꯡ ꯑꯗꯨꯅ ꯃꯔꯣꯜ ꯂꯣꯟꯕ ꯍꯧꯔꯛꯏ꯫ ꯀꯔꯤꯒꯤꯅꯣ ꯇꯥꯏꯕꯪ ꯃꯤꯑꯣꯏꯕꯅ ꯃꯐꯝ ꯑꯁꯤꯗ ꯂꯥꯛꯂꯤꯕꯗꯤ? ꯍꯩꯃꯥ, ꯃꯁꯤꯗꯤ ꯌꯥꯝꯅ ꯄꯤꯛꯄ ꯖꯤꯕꯅꯤꯗꯅ꯫ ꯏꯍꯦ, ꯆꯨꯝꯅꯒ ꯉꯥꯡꯗꯦꯅꯦ ꯎꯁꯤꯡꯁꯦ꯫ ꯑꯦ, ꯑꯩ ꯄꯤꯛꯆꯔꯁꯨ ꯌꯥꯝꯅ ꯀꯥꯟꯅꯕ ꯖꯤꯕꯅꯤ꯫ ꯅꯪ ꯈꯪꯕ꯭ꯔꯣ? ꯅꯪꯅ ꯀꯔꯤ ꯇꯧꯕ ꯉꯝꯖꯒꯗꯧꯔꯤꯕ? ꯑꯩꯁꯦ ꯆꯥꯛ ꯊꯣꯡꯕ ꯉꯝꯕ ꯖꯤꯕꯅꯤ꯫ ꯃꯔꯨꯞ, ꯃꯈꯣꯏꯁꯤꯡ ꯑꯁꯦ ꯑꯁꯦꯡꯕ, ꯑꯆꯨꯝꯕ ꯃꯆꯥ ꯃꯆꯥꯕꯨꯗꯤ ꯏꯀꯥꯏ ꯈꯨꯝꯅꯕ ꯎꯄꯥꯜꯁꯤꯡꯅꯤ꯫ ꯐꯝ ꯇꯥꯔꯕ ꯅꯤꯡꯊꯧ, ꯑꯩꯈꯣꯏꯅ ꯅꯪꯕꯨꯗꯤ ꯀꯔꯤꯒꯤ ꯃꯐꯝ ꯑꯁꯤ ꯂꯥꯟꯊꯣꯛꯇꯨꯅ ꯆꯠꯍꯟꯒꯅꯤ? ꯑꯩ, ꯑꯩꯒꯤ ꯇꯥꯏꯕꯪꯄꯥꯜ ꯑꯁꯤꯗ ꯑꯩ ꯃꯥꯏꯊꯤꯔꯦ꯫ ꯑꯆꯨꯝꯕꯅꯤ, ꯃꯍꯥꯛ ꯃꯥꯏꯊꯤꯔꯦ꯫ ꯑꯗꯨꯕꯨ ꯃꯍꯥꯛ ꯃꯥꯏ ꯂꯩꯗꯨꯅ ꯆꯦꯟꯗꯦ꯫ ꯃꯍꯥꯛꯀꯤ ꯇꯥꯏꯕꯪ ꯑꯁꯤꯗ ꯑꯃꯨꯛ ꯍꯜꯂꯛꯂꯦ꯫ ꯐꯔꯦ, ꯅꯈꯣꯏ ꯎꯃꯪ ꯑꯁꯤꯕꯨ ꯂꯥꯟꯗꯨꯅ ꯆꯠꯄ ꯌꯥꯔꯒꯅꯤ꯫ ꯎꯖꯥꯎꯁꯤꯡꯅ ꯄꯨꯡꯌꯣꯝ ꯌꯣꯝꯅ ꯂꯩꯔꯝꯕ ꯎꯃꯪ ꯑꯗꯨ ꯊꯩꯗꯣꯛꯂꯗꯨꯅ ꯃꯈꯣꯏꯒꯤ ꯂꯝꯕꯤ ꯄꯤꯔꯛꯈꯤ꯫ ꯑꯁꯨꯝꯅ ꯃꯈꯣꯏ ꯃꯈꯥ ꯇꯥꯅ ꯆꯪꯁꯤꯟꯕ ꯍꯧꯔꯛꯏ꯫ ꯑꯁꯨꯝ ꯂꯥꯛꯄꯅ ꯃꯈꯣꯏ ꯇꯨꯔꯦꯜ ꯑꯃꯈꯛ ꯊꯦꯡꯅꯔꯝꯃꯤ꯫ ꯃꯌꯥꯏ ꯀꯟꯕ ꯇꯨꯔꯦꯜꯅꯤ꯫ ꯇꯨꯔꯦꯜ ꯑꯁꯤꯗꯒꯤ ꯏꯁꯤꯡ ꯃꯔꯤꯛ ꯑꯃꯕꯨ ꯂꯩꯇꯣꯟ ꯇꯪꯈ꯭ꯔꯕꯗꯤ ꯇꯥꯏꯕꯪ ꯀꯥꯎꯍꯜꯂꯤ꯫ ꯃꯁꯥꯅ ꯃꯁꯥ ꯀꯅꯥꯅꯣ ꯀꯥꯎꯍꯟꯖꯕ ꯏꯆꯦꯜ ꯑꯃꯈꯛꯅꯤ ꯆꯦꯜꯂꯤꯕ꯫ ꯂꯝꯁꯥꯡ ꯂꯥꯛꯄꯅ ꯃꯈꯣꯏ ꯑꯅꯤ ꯏꯁꯤꯡ ꯈꯧꯔꯥꯡꯕꯅ ꯂꯣꯏꯔꯕꯅꯤ꯫ ꯂꯦꯝꯕ ꯇꯣꯔꯕꯥꯟ ꯑꯗꯨꯗ ꯈꯨ ꯈꯨꯗꯨꯛ ꯀꯨꯟꯊꯔꯝꯃꯤ꯫ ꯏꯁꯤꯡ ꯑꯗꯨ ꯊꯛꯂꯒꯦ ꯃꯇꯥꯒꯨꯝ ꯈꯨꯖꯣꯛ ꯑꯃ ꯄꯥꯏꯈꯠꯂꯨꯔꯦ꯫ ꯃꯔꯨꯞ, ꯇꯨꯔꯦꯜ ꯑꯁꯤꯒꯤ ꯏꯁꯤꯡ ꯑꯁꯦ ꯊꯛꯄ ꯌꯥꯗꯦ꯫ ꯏꯁꯤꯡ ꯑꯗꯨ ꯊꯨꯅ ꯊꯥꯗꯣꯛꯎ꯫ ꯀꯔꯝ ꯇꯧꯅꯤ ꯇꯧꯔꯤꯁꯤꯗꯤ? ꯃꯔꯨꯞ, ꯊꯨꯅ ꯊꯥꯗꯣꯛꯎ꯫ ꯍꯩꯃꯥ, ꯀꯔꯝ ꯇꯧꯅꯤ? ꯃꯃꯤꯠ ꯑꯅꯤ ꯑꯁꯤꯗꯤ ꯁꯪꯇ꯭ꯔꯤꯛ ꯌꯦꯡꯗꯨꯅ ꯂꯩꯈ꯭ꯔꯦꯗꯅ꯫ ꯍꯥꯏ, ꯅꯪ ꯀꯅꯥꯅꯣ? ꯑꯩꯕꯨ ꯀꯅꯥꯅꯣ ꯍꯪꯒꯗꯕ ꯅꯠꯇꯦ꯫ ꯅꯪ ꯂꯦꯝꯕꯅꯤ, ꯍꯥꯃꯦꯡ ꯂꯣꯏꯕ꯫ ꯏꯁꯩ ꯁꯛꯄ ꯍꯩꯇꯕ ꯂꯦꯝꯕ꯫ ꯀꯔꯤ? ꯑꯩꯕꯨ ꯍꯥꯃꯦꯡ ꯍꯥꯏꯕ? ꯏꯁꯩ ꯍꯩꯇꯕ ꯍꯥꯏꯕ? ꯑꯍꯣꯏ, ꯍꯥꯃꯦꯡ ꯂꯣꯏꯕ ꯂꯦꯝꯕ꯫ ꯃꯗꯨ ꯆꯨꯝꯃꯦ꯫ ꯂꯥꯛꯑꯣ, ꯆꯠꯁꯤ꯫ ꯑꯣ, ꯑꯣ, ꯑꯣ꯫ ꯋꯥꯈꯜꯗꯤ ꯂꯥꯛꯂꯕ ꯃꯥꯜꯂꯦꯗꯅ꯫ ꯃꯇꯨꯡꯗ ꯑꯩꯕꯨ ꯑꯗꯨꯝꯅ ꯀꯤꯍꯟꯒꯅꯨꯀꯣ꯫ ꯑꯣ, ꯅꯪꯁꯦ ꯀꯃꯥꯏ ꯇꯧꯒꯦ ꯌꯦꯡꯕꯅꯦ꯫ ꯂꯥꯛꯑꯣ, ꯆꯠꯁꯤ꯫ ꯃꯈꯣꯏ ꯑꯅꯤ ꯇꯨꯔꯦꯟ ꯇꯣꯔꯕꯥꯟ ꯑꯗꯨꯗ ꯑꯁꯨꯝ ꯂꯥꯛꯄꯅ ꯂꯥꯞꯅ ꯎꯈꯤꯕ ꯑꯃꯝꯕ ꯀꯣꯅꯨꯡ ꯑꯗꯣ ꯌꯧꯁꯤꯜꯂꯛꯂꯝꯃꯤ꯫ ꯑꯃꯝꯕ ꯀꯣꯅꯨꯡꯒꯤ ꯁꯅꯥꯊꯣꯡ, ꯏꯁꯪ ꯀꯥꯔꯕ ꯀꯣꯅꯨꯡ ꯉꯥꯛꯂꯤꯕ ꯋꯥꯡꯂꯕ ꯆꯦꯛꯄꯜ, ꯌꯦꯡꯕꯗ ꯋꯥꯈꯜ ꯊꯣꯛꯇꯕ ꯑꯃꯝꯕ ꯁꯪꯁꯥꯔ ꯑꯃꯅꯤ꯫ ꯋꯥꯡꯂꯕ ꯆꯦꯛꯄꯜ ꯑꯗꯨꯒꯤ ꯃꯊꯛꯇ ꯅꯣꯡꯌꯥꯏ, ꯂꯪꯂꯕ ꯅꯤꯡꯊꯧ ꯂꯨꯍꯨꯞ ꯑꯗꯨꯕꯨ ꯎꯞꯂꯗꯨꯅ ꯂꯦꯞꯇꯨꯅ ꯂꯩꯔꯝꯕ ꯊꯦꯡꯅꯈꯤ꯫ ꯑꯔꯤꯇꯣꯟ! ꯅꯍꯥꯛ ꯑꯃꯨꯛ ꯍꯜꯂꯛꯂꯦ꯫ ꯑꯄꯪꯕ ꯈꯨꯟꯖꯥ ꯑꯃ ꯂꯣꯏꯅꯔꯒ ꯅꯪ ꯂꯥꯛꯂꯦ꯫ ꯑꯣꯏ, ꯇꯝꯕ! ꯑꯩꯈꯣꯏ ꯎꯕ꯭ꯔꯣ? ꯇꯥꯏꯕꯪ ꯃꯤꯑꯣꯏꯕꯅ ꯅꯪꯒꯤ ꯃꯇꯦꯡ ꯄꯥꯡꯕ ꯉꯝꯒꯅꯤ ꯈꯜꯂꯤꯕ? ꯑꯥꯏ, ꯁꯤꯗꯤ ꯋꯥ ꯌꯥꯝ ꯉꯥꯡꯉꯤꯅ꯫ ꯅꯣꯡꯌꯥꯏ, ꯅꯍꯥꯛ ꯑꯩꯒꯤ ꯏꯅꯥꯎꯅꯤ꯫ ꯑꯩ ꯅꯪꯒꯤ ꯃꯅꯤꯡꯗ ꯂꯦꯞꯇꯨꯅ ꯂꯩꯕ ꯈꯥꯡꯕ ꯉꯝꯂꯛꯇ꯭ꯔꯦ꯫ ꯅꯍꯥꯛꯇꯤ ꯑꯩꯒꯤ ꯅꯥꯀꯜꯗ ꯂꯦꯞꯇꯨꯅ ꯂꯩꯕ ꯌꯥꯏꯅ꯫ ꯉꯝꯃꯣꯏ꯫ ꯑꯩ ꯃꯗꯨ ꯁꯨꯡꯉꯝ ꯉꯝꯃꯣꯏ꯫ ꯑꯣ, ꯑꯃꯨ ꯑꯃꯨꯕ ꯇꯤꯃꯨ ꯂꯩꯃꯨ ꯀꯌꯥ ꯀꯣꯏꯄꯥꯏ ꯄꯥꯏꯗꯨꯅ ꯋꯥꯔꯤꯁꯤ ꯇꯥꯔꯤꯗꯅ꯫ ꯀꯩꯒꯤꯅꯣ ꯅꯪꯅ ꯅꯤꯡꯊꯧꯒꯤ ꯂꯨꯍꯨꯞ ꯑꯗꯨꯕꯨ ꯎꯞꯂꯤꯕꯗꯤ? ꯃꯁꯤꯅ ꯑꯩꯕꯨ ꯄꯥꯡꯊꯣꯛꯅꯤꯡꯕ ꯈꯨꯗꯤꯡꯃꯛ ꯑꯄꯟꯕ ꯂꯩꯍꯟꯗꯦ꯫ ꯇꯧꯅꯤꯡꯕꯗ ꯇꯧꯕ ꯌꯥꯏ꯫ ꯅꯠꯇꯦ ꯅꯣꯡꯌꯥꯏ, ꯃꯗꯨꯗꯤ ꯁꯣꯏꯔꯦ꯫ ꯅꯤꯡꯊꯧꯒꯤ ꯂꯨꯍꯨꯞ ꯎꯞꯂꯤꯕ ꯃꯍꯥꯛꯇꯤ ꯑꯩꯈꯣꯏꯒꯤ ꯇꯥꯏꯕꯪ ꯑꯁꯤꯕꯨ ꯉꯥꯛ ꯁꯦꯟꯕꯤꯔꯤꯕꯅꯤ꯫ ꯃꯈꯣꯏꯒꯤꯗꯃꯛ ꯍꯤꯡꯕꯅꯤ꯫ ꯉꯥꯏꯈꯣ, ꯃꯔꯨꯞ, ꯑꯩ ꯍꯥꯏꯒꯦ꯫ ꯅꯪꯅ ꯄꯥꯡꯊꯣꯛꯅꯤꯡꯕ ꯄꯥꯡꯊꯣꯛꯄ ꯄꯥꯝꯂꯕꯗꯤ ꯍꯞꯇꯥ ꯑꯃꯇꯪ ꯍꯥꯃꯦꯡ ꯂꯣꯏꯌꯨ꯫ ꯑꯩ, ꯀꯔꯤ ꯍꯥꯏꯕ? ꯃꯥꯅꯦ, ꯑꯁꯦꯡꯕꯅꯤ꯫ ꯑꯉꯝꯕ ꯍꯥꯏꯕꯗꯨꯗꯤ ꯑꯔꯨꯝꯕ ꯄꯣꯠꯂꯨꯝ ꯀꯌꯥ ꯄꯨꯒꯗꯕꯅꯤ꯫ ꯅꯤꯡꯉꯥꯏ ꯇꯧꯕꯗꯨ ꯅꯠꯇꯦ꯫ ꯌꯥꯔꯦ, ꯂꯦꯞꯄꯣ꯫ ꯅꯣꯡꯌꯥꯏ ꯃꯈꯨꯠ ꯊꯥꯡꯒꯠꯂꯛꯏ꯫ ꯑꯃꯝꯕꯒꯤ ꯅꯨꯡꯁꯤꯠꯅ ꯅꯤꯡꯊꯧ ꯀꯣꯅꯨꯡ ꯑꯗꯨꯗ ꯑꯈꯥꯛꯄ ꯂꯩꯇꯅ ꯁꯤꯠꯄ ꯍꯧꯔꯛꯂꯦ꯫ ꯂꯦꯝꯕ ꯆꯩ ꯑꯃꯈꯛ ꯊꯦꯛꯇꯨꯅ ꯄꯥꯏꯔꯛꯄꯅꯤ꯫ ꯃꯗꯨ ꯆꯦꯠꯅ ꯄꯥꯏꯁꯤꯜꯂꯤ꯫ ꯅꯣꯡꯌꯥꯏ, ꯅꯁꯥꯅ ꯅꯁꯥ ꯑꯗꯨꯕꯨ ꯃꯤꯡꯁꯦꯜ ꯑꯗꯨꯗ ꯑꯃꯨꯛꯇ ꯌꯦꯡꯖꯧ꯫ ꯏꯁꯪ ꯀꯥꯔꯕ ꯃꯜꯂꯕ ꯆꯦꯛꯄꯜ ꯑꯗꯨꯗ ꯊꯦꯠꯂꯤꯕ ꯃꯤꯡꯁꯦꯜ ꯑꯗꯨꯗ ꯅꯣꯡꯌꯥꯏ ꯃꯊꯟꯇ ꯌꯦꯡꯖꯩ꯫ ꯆꯣꯛꯊꯔꯕ, ꯁꯣꯜꯂꯕ, ꯅꯥꯏꯇꯣꯝ ꯇꯥꯔꯕ, ꯑꯀꯤꯕꯅ ꯊꯜꯂꯕ ꯁꯛꯇꯝ ꯑꯃ ꯅꯠꯇꯅ ꯑꯇꯩ ꯑꯇꯣꯞꯄ ꯑꯃ ꯎꯕ ꯐꯪꯂꯝꯗꯦ꯫ ꯅꯣꯡꯌꯥꯏ ꯃꯃꯥꯏ ꯑꯗꯨ ꯁꯨꯛꯊꯔꯛꯏ꯫ ꯈꯨꯎ ꯈꯨꯗꯨꯛ ꯀꯨꯟꯊꯔꯛꯏ꯫ ꯅꯣꯡꯌꯥꯏ, ꯅꯍꯥꯛꯇꯤ ꯅꯣꯡꯃꯇ ꯑꯩꯒꯤ ꯌꯦꯛꯅꯕ ꯑꯣꯏꯈꯤꯗ꯭ꯔꯤ꯫ ꯅꯍꯥꯛꯇꯤ ꯑꯩꯒꯤ ꯆꯥꯟꯅꯕ ꯃꯔꯨꯞꯅꯤ꯫ ꯃꯔꯨꯞ ꯑꯃꯅ ꯃꯔꯨꯞ ꯑꯃꯕꯨ ꯀꯔꯤꯒꯤ ꯑꯇꯣꯞꯄ ꯇꯥꯏꯕꯪꯄꯥꯟ ꯑꯃꯗ ꯏꯟꯊꯣꯛꯂꯨꯅꯤ? ꯅꯣꯡꯌꯥꯏꯒꯤ ꯈꯨꯠꯁꯥꯁꯤꯡ ꯑꯗꯣ ꯐꯗ꯭ꯔꯥꯛ ꯇꯥꯅ ꯂꯩꯈꯤ꯫ ꯀꯣꯛꯊꯛꯇ ꯎꯞꯂꯤꯕ ꯅꯤꯡꯊꯧꯒꯤ ꯂꯨꯍꯨꯞ ꯂꯪꯂꯕ ꯃꯉꯥꯜ ꯑꯃ ꯈꯪꯍꯧꯗꯅ ꯉꯥꯟꯊꯣꯔꯛꯈꯤ꯫ ꯅꯥꯀꯟꯗ ꯄꯥꯏꯔꯝꯂꯤꯕ ꯇꯤꯃꯨ ꯂꯥꯏꯃꯨ ꯀꯌꯥ ꯑꯗꯣ ꯇꯞꯅ ꯇꯞꯅ ꯃꯥꯡꯈ꯭ꯔꯦ꯫ ꯑꯣ, ꯑꯩꯁꯦ ꯀꯌꯥꯗ ꯀꯂꯛ ꯈꯃꯟ ꯆꯥꯔꯨꯔꯤꯕꯅꯣ? ꯑꯣ꯫ ꯅꯣꯡꯌꯥꯏ, ꯑꯩ ꯅꯪꯒꯤ ꯅꯨꯡꯗ ꯐꯥꯎꯔꯤꯕ ꯑꯋꯥꯕ ꯀꯌꯥꯗꯣ ꯑꯩꯅ ꯎꯔꯨꯗ꯭ꯔꯦ꯫ ꯁꯦ, ꯂꯨꯍꯨꯞ ꯑꯁꯤ ꯅꯪꯒꯤꯅꯤ꯫ ꯅꯪꯒꯤꯗꯃꯛ ꯇꯝꯂꯛꯄꯅꯤ꯫ ꯅꯣꯡꯌꯥꯏ ꯑꯃꯗꯤ ꯑꯔꯤꯇꯣꯟ ꯃꯃꯤꯠ ꯑꯗꯨ ꯃꯨꯟꯅ ꯌꯦꯡꯅꯗꯨꯅ ꯂꯩ꯫ ꯃꯇꯝ ꯀꯌꯥꯒꯤ ꯃꯇꯨꯡꯗ ꯅꯣꯡꯌꯥꯏ ꯅꯤꯡꯊꯧꯒꯤ ꯂꯨꯍꯨꯞ ꯑꯗꯨ ꯉꯁꯤꯗꯤ ꯂꯧꯊꯣꯛꯂꯦ꯫ ꯅꯤꯡꯊꯧ ꯂꯨꯍꯨꯞ ꯑꯗꯨꯕꯨ ꯄꯥꯏꯔꯗꯨꯅ ꯑꯔꯤꯇꯣꯟ ꯂꯦꯝꯕꯒꯤ ꯃꯅꯥꯛꯇ ꯆꯪꯁꯤꯜꯂꯛꯏ꯫ ꯃꯔꯨꯞ, ꯑꯩ ꯍꯧꯖꯤꯛ ꯀꯔꯤ ꯇꯧꯒꯅꯤ? ꯑꯁ, ꯑꯗꯨꯕꯨ ꯑꯩꯉꯣꯟꯗ ꯍꯪꯉꯤꯕ? ꯐꯔꯦ, ꯑꯩꯉꯣꯟꯗ ꯍꯪꯉꯕꯅꯤꯅ ꯑꯩꯈꯣꯏ ꯑꯍꯨꯝꯁꯦ ꯆꯥ ꯈꯔ ꯈꯔ ꯊꯛꯄꯅ ꯐꯒꯗ꯭ꯔꯥ ꯈꯜꯂꯤ꯫ ꯑꯔꯤꯇꯣꯟ ꯅꯤꯡꯊꯧ ꯂꯨꯍꯨꯞ ꯑꯗꯨ ꯀꯣꯛꯊꯛꯇ ꯊꯥꯡꯒꯠꯇꯨꯅ ꯎꯞꯁꯤꯟꯈ꯭ꯔꯦ꯫ ꯂꯪꯂꯕ ꯃꯉꯥꯜꯇꯅ ꯑꯇꯤꯌꯥ ꯄꯨꯝꯕ ꯊꯟꯈ꯭ꯔꯦ꯫ ꯃꯝꯂꯕ ꯂꯩꯆꯤꯜ ꯍꯥꯡꯗꯣꯛꯈ꯭ꯔꯦ꯫ ꯏꯁꯪ ꯀꯥꯔꯨꯔꯕ ꯅꯨꯡꯁꯨꯛ ꯅꯨꯡꯖꯥꯅꯔꯝꯕ ꯀꯣꯅꯨꯡ ꯏꯀꯣꯛ ꯀꯣꯛꯈ꯭ꯔꯦ꯫ ꯐꯖꯔꯕ ꯀꯣꯅꯨꯡ ꯑꯗꯨꯒꯤ ꯑꯁꯦꯡꯕ ꯁꯛꯇꯝ ꯁꯥꯐꯣꯡꯂꯛꯂꯦ꯫ ꯂꯩꯆꯤꯜ ꯃꯊꯛꯀꯤ ꯇꯣꯉꯥꯜꯂꯕ ꯇꯥꯏꯕꯪ ꯑꯗꯨ ꯉꯁꯤꯗꯤ ꯃꯅꯤꯡ ꯇꯝꯕ ꯃꯥꯂꯦꯝ ꯁꯪꯁꯥꯔ ꯑꯃ ꯑꯣꯏꯕ ꯐꯪꯖꯔꯦ꯫ ꯑꯔꯤꯇꯣꯟ ꯂꯦꯝꯕꯗ ꯌꯦꯡꯂꯛꯏ꯫ ꯃꯔꯨꯞ, ꯅꯪꯅ ꯑꯩꯒꯤ ꯇꯥꯏꯕꯪ ꯑꯁꯤꯕꯨ ꯑꯃꯨꯛ ꯅꯧꯍꯧꯅꯅ ꯃꯄꯣꯛ ꯑꯃ ꯄꯣꯛꯄꯤꯔꯦ꯫ ꯃꯔꯨꯞꯄꯨ ꯍꯟꯅ ꯊꯥꯒꯠꯆꯔꯤ꯫ ꯑꯩꯁꯨ ꯊꯥꯖꯔꯨꯗꯦ ꯃꯔꯨꯞ꯫ ꯉꯁꯤ ꯃꯔꯨꯞꯀꯤ ꯃꯥꯏꯊꯣꯡꯅ ꯃꯀꯥ ꯂꯥꯝꯕ ꯑꯁꯦ ꯑꯩ ꯄꯦꯜꯂꯦ꯫ ꯑꯗꯣ ꯃꯊꯪꯗꯗꯤ ꯃꯔꯨꯞ, ꯆꯥꯛꯅꯤꯕ ꯃꯥꯟꯒꯩ ꯂꯩꯔꯝꯃꯅꯨꯀꯣ꯫ ꯑꯩꯈꯣꯏꯗ ꯑꯗꯨꯝ ꯆꯪꯉꯛꯑꯣꯕ꯫ ꯃꯔꯨꯞꯀ ꯑꯩꯒ ꯃꯄꯣꯛ ꯃꯥꯟꯅꯗꯦ꯫ ꯑꯁ, ꯑꯃꯨꯛ ꯍꯧꯔꯛꯑꯗꯧꯅꯤ꯫ ꯀꯔꯤꯅꯣ ꯃꯔꯨꯞ? ꯃꯄꯣꯛ ꯃꯥꯟꯅꯗ꯭ꯔꯒꯕꯨ, ꯊꯋꯥꯏ ꯄꯥꯟꯗ꯭ꯔꯒꯕꯨ ꯁꯨꯃꯥꯏ ꯋꯥꯔꯤ ꯁꯥꯟꯅꯒꯗ꯭ꯔꯣ? ꯑꯩꯗꯤ ꯆꯍꯤ ꯂꯤꯁꯤꯡ ꯀꯌꯥ ꯍꯤꯡꯂꯛꯂꯦ꯫ ꯀꯌꯥ ꯑꯃꯁꯨ ꯃꯈꯥ ꯇꯥꯅ ꯍꯤꯡꯒꯗꯕ ꯋꯥꯠꯂꯤ꯫ ꯑꯗꯨ ꯍꯥꯏꯔꯛꯀꯅꯤꯖꯦ ꯑꯩ ꯈꯪꯉꯤꯗ꯫ ꯑꯁꯤꯒꯨꯝꯕ ꯋꯥꯔꯤ ꯀꯌꯥ ꯑꯃ ꯇꯥꯈ꯭ꯔꯦ꯫ ꯑꯩꯒꯤ ꯇꯥꯏꯕꯪꯗ ꯂꯩꯍꯧꯔꯤꯕ ꯃꯤꯑꯣꯏꯁꯤꯡ ꯑꯗꯣ ꯑꯩꯅ ꯐꯪꯂꯤꯕ ꯑꯁꯦ ꯋꯥꯔꯤ ꯅꯠꯇꯅ ꯃꯈꯣꯏꯗꯤ ꯑꯃꯠꯇ ꯈꯪꯕ ꯅꯠꯇ꯭ꯔꯦ꯫ ꯉꯁꯤ ꯃꯔꯨꯞ ꯅꯪ ꯑꯩꯒꯤ ꯋꯥꯔꯤꯁꯦ ꯑꯩꯅ ꯇꯥꯏꯕꯪꯗ ꯍꯜꯂꯕ ꯀꯥꯟ ꯃꯤꯑꯣꯏ ꯈꯨꯗꯤꯡꯃꯛꯇ ꯂꯤꯒꯅꯤ ꯃꯔꯨꯞ꯫ ꯃꯔꯨꯞ, ꯇꯥꯏꯕꯪ ꯐꯥꯎꯅꯕ ꯊꯣꯡ ꯑꯁꯦ ꯍꯥꯡꯂꯛꯂꯦ꯫ ꯃꯔꯨꯞ ꯍꯟꯅꯕꯒꯤ ꯃꯇꯝ ꯌꯧꯔꯛꯂꯦ꯫ ꯃꯔꯨꯞ, ꯃꯐꯝ ꯑꯁꯤ ꯑꯩꯅ ꯃꯇꯝ ꯄꯨꯝꯕꯗ ꯅꯤꯡꯁꯤꯡꯒꯅꯤ꯫ ꯃꯔꯨꯞꯀꯤ ꯆꯝꯖꯕ, ꯊꯃꯣꯏ ꯁꯦꯡꯕ ꯑꯗꯨꯕꯨꯁꯨ ꯑꯩꯅ ꯅꯤꯡꯁꯤꯡꯒꯅꯤ꯫ ꯑꯗꯣ, ꯃꯔꯨꯞꯀꯤ ꯃꯉꯥꯜ ꯆꯥꯕꯗꯣ ꯆꯥꯈꯤꯗꯣꯏ ꯅꯠꯇ꯭ꯔꯣ? ꯆꯥꯈꯤꯅꯤ ꯃꯔꯨꯞ꯫ ꯃꯗꯣ ꯑꯩꯒꯤꯗꯤ ꯆꯤꯟꯖꯥꯛꯅꯤ꯫ ꯌꯥꯝꯅ ꯍꯥꯎꯕ ꯃꯊꯦꯜ ꯑꯃꯅꯤ꯫ ꯑꯩꯒꯤ ꯂꯐꯣꯏ ꯑꯗꯨꯒꯨꯝꯅꯗꯤ ꯃꯍꯥꯎ ꯂꯩꯔꯝꯃꯣꯏꯗ꯫ ꯂꯦꯝꯕ, ꯑꯔꯤꯇꯣꯟ, ꯃꯈꯣꯏ ꯑꯅꯤ ꯉꯥꯏꯍꯥꯛ ꯆꯦꯠꯅ ꯂꯦꯡꯒꯣꯟꯅꯔꯕ ꯃꯇꯨꯡ, ꯇꯥꯏꯕꯪ ꯐꯥꯎꯅꯕ ꯊꯣꯡꯖꯥꯎ ꯑꯗꯨ ꯇꯝꯅ ꯆꯪꯁꯤꯜꯂꯛꯂꯦ꯫ ꯂꯦꯝꯕ ꯑꯗꯨ ꯃꯔꯨꯞ ꯑꯗꯨꯅ ꯊꯣꯡꯖꯤꯜ ꯐꯥꯎꯕ ꯊꯤꯜꯂꯛꯇꯨꯅ, ꯊꯣꯡꯖꯥꯎ ꯑꯗꯨꯗ ꯃꯍꯥꯛ ꯈꯣꯡ ꯊꯥꯡꯖꯤꯜꯂꯛꯂꯦ꯫ ꯈꯪꯍꯧꯗꯦ, ꯂꯦꯝꯕ ꯍꯥꯟꯅꯒꯤ ꯃꯍꯥꯛꯀꯤ ꯇꯥꯏꯕꯪ ꯑꯗꯨꯗ ꯌꯧꯔꯛꯂꯝꯃꯤ꯫ ꯃꯤꯠ ꯄꯥꯡꯂꯛꯄꯗ ꯅꯨꯡꯖꯥꯎ ꯑꯗꯨꯅ ꯂꯩꯔꯤꯕ ꯆꯤꯡꯌꯥ ꯑꯗꯨꯗ ꯂꯦꯞꯇꯨꯅ ꯂꯩꯔꯝꯂꯦ꯫ ꯅꯣꯡꯊꯛꯇ ꯌꯦꯡꯈꯠꯂꯦ꯫ ꯑꯇꯤꯌꯥ ꯑꯗꯨ ꯑꯍꯣꯡꯕ ꯀꯔꯤꯁꯨ ꯂꯩꯔꯝꯗꯦ꯫ ꯉꯥꯏꯍꯥꯛ ꯆꯞ ꯂꯦꯞꯇꯨꯅ ꯂꯩ꯫ ꯃꯍꯥꯛꯀꯤ ꯈꯨꯠꯁꯥ ꯑꯗꯨꯗ ꯌꯦꯡꯖꯩ꯫ ꯑꯣ, ꯃꯁꯤꯕꯨ ꯇꯁꯦꯡꯅ ꯊꯣꯛꯂꯤꯕ꯭ꯔꯥꯅꯦ? ꯑꯁꯦꯡꯕꯃꯛ ꯑꯣꯏꯔꯤꯗ꯭ꯔꯥ? ꯈꯪꯍꯧꯗꯅ ꯅꯣꯡꯊꯛꯇꯒꯤ ꯂꯪꯂꯕ ꯂꯨꯄꯥ ꯃꯆꯦꯠ ꯑꯃ ꯇꯥꯔꯛꯂꯝꯃꯤ꯫ ꯄꯤꯛꯇꯛ ꯇꯧꯕ ꯂꯨꯄꯥ ꯑꯗꯨꯗ ꯅꯤꯡꯊꯧꯒꯤ ꯋꯥꯍꯩ ꯃꯥꯜꯂꯕ ꯀꯔꯤꯒꯨꯝꯕ ꯑꯃꯁꯨ ꯍꯛꯂꯤ꯫ ꯂꯦꯝꯕ ꯃꯣꯃꯣꯟ ꯅꯣꯛꯆꯩ꯫ ꯑꯣ, ꯇꯁꯦꯡꯅ ꯊꯣꯛꯂꯦꯀꯣ꯫ ꯅꯨꯃꯤꯠ ꯑꯗꯨꯗꯒꯤ ꯍꯧꯅ ꯊꯥꯡꯒ꯭ꯔꯤ ꯈꯨꯡꯒꯪꯗ ꯂꯩꯔꯤꯕ ꯑꯉꯥꯡꯁꯤꯡꯗ ꯂꯦꯝꯕ ꯋꯥꯔꯤꯁꯤꯡ ꯑꯗꯨ ꯇꯠꯇꯅ ꯂꯤꯔꯝꯃꯤ꯫ ꯃꯔꯣꯜ ꯊꯣꯛꯄ ꯎꯖꯥꯎꯁꯤꯡꯒꯤ ꯋꯥꯔꯤ, ꯀꯣꯏꯄꯥꯏ ꯄꯥꯏꯗꯨꯅ ꯂꯩꯕ ꯏꯁꯤꯡ ꯆꯥꯏꯕꯤꯒꯤ ꯋꯥꯔꯤ, ꯇꯥꯏꯕꯪ ꯊꯋꯥꯏ ꯃꯥꯟꯅꯗꯕ ꯃꯔꯨꯞ ꯑꯅꯤꯅ ꯄꯨꯟꯅ ꯅꯣꯛꯃꯤꯟꯅꯈꯤꯕ ꯂꯣꯏꯕ ꯅꯥꯏꯗꯦ ꯂꯦꯝꯕꯒꯤ ꯋꯥꯔꯤ꯫ ꯀꯔꯤꯒꯨꯝꯕꯗ ꯈꯨꯜꯒꯤ ꯃꯤꯑꯣꯏꯁꯤꯡꯅ ꯐꯠꯇꯕ, ꯑꯣꯏꯗꯕ, ꯀꯂꯛ ꯈꯝꯍꯟꯕ, ꯅꯥꯏꯇꯣꯝ ꯇꯥꯅ ꯁꯣꯠꯊꯕ ꯀꯅꯥꯕꯨ ꯊꯦꯡꯅꯔꯕꯗꯤ ꯂꯦꯝꯕ ꯋꯥꯔꯤ ꯃꯆꯥ ꯑꯃ ꯂꯤꯒꯅꯤ꯫ ꯇꯧꯍꯟꯅꯤꯡꯕꯇ ꯇꯧꯕ, ꯑꯣꯏꯍꯟꯅꯤꯡꯕꯇ ꯑꯣꯏꯍꯟꯕ ꯍꯥꯏꯕ ꯑꯁꯦ ꯏꯅꯥꯛ ꯈꯨꯟꯕ ꯑꯗꯨ ꯅꯠꯇꯦ꯫ ꯅꯤꯡꯊꯧꯒꯤ ꯐꯝꯕꯥꯜ ꯇꯣꯡꯗꯨꯅ ꯂꯍꯨꯞ ꯂꯩꯇꯦꯡꯕ ꯑꯗꯣ ꯅꯠꯇꯦ꯫ ꯃꯗꯨ ꯄꯨꯝꯕꯗꯤ ꯑꯃꯒ ꯑꯃꯒ ꯃꯇꯦꯡ ꯄꯥꯡꯅꯕ, ꯄꯣꯠꯂꯨꯝ ꯄꯨꯃꯤꯟꯅꯕꯇꯅ ꯑꯣꯏꯊꯣꯛꯍꯟꯕ ꯉꯝꯕꯅꯤ꯫ ꯑꯗꯨꯒ ꯀꯔꯤꯒꯨꯝꯕ ꯃꯇꯝꯗ ꯑꯆꯤꯛꯄ ꯅꯨꯃꯤꯗꯥꯡ ꯋꯥꯏꯔꯝꯗ ꯅꯪꯅ ꯆꯤꯡꯌꯥ ꯑꯗꯨꯗ ꯂꯦꯞꯂꯤꯉꯩ ꯅꯣꯡꯊꯛꯇ ꯄꯤꯛꯂꯕ ꯂꯪꯂꯕ ꯃꯉꯥꯜ ꯑꯃ ꯊꯦꯡꯅꯕꯁꯨ ꯌꯥꯏ꯫ ꯃꯗꯣ ꯊꯋꯥꯟꯃꯤꯆꯥꯛ ꯑꯣꯏꯔꯝꯕꯁꯨ ꯌꯥꯏ꯫ ꯃꯗꯣ ꯅꯤꯡꯊꯧ ꯑꯃꯅ ꯃꯉꯥꯜ ꯐꯥꯗꯨꯅ ꯆꯥꯕ ꯑꯣꯏꯔꯝꯕꯁꯨ ꯌꯥꯏ꯫ ꯃꯗꯣ ꯃꯍꯥꯛꯄꯨ ꯅꯤꯡꯊꯧ ꯐꯝꯕꯥꯜ ꯑꯃꯨꯛ ꯇꯣꯡꯅꯕ ꯃꯇꯦꯡ ꯄꯥꯡꯈꯤꯕ ꯑꯄꯪꯕ ꯈꯨꯟꯖꯥ ꯑꯃꯕꯨ ꯅꯤꯡꯁꯤꯡꯂꯝꯕꯒꯤ ꯑꯣꯏꯔꯝꯕꯁꯨ ꯌꯥꯏ꯫